ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯂꯥꯍꯅ ꯀꯨꯔꯥꯟꯗ ꯍꯥꯏꯕꯤꯔꯤ, ꯍꯣ ꯏꯃꯥꯟ ꯄꯨꯔꯛꯂꯕ ꯃꯤꯑꯣꯏꯁꯤꯡ, ꯅꯈꯣꯏ ꯅꯨꯄꯥꯁꯤꯡꯅ ꯅꯨꯄꯥꯁꯤꯡꯕꯨ ꯅꯣꯛꯅꯔꯣꯏꯗꯕꯅꯤ, ꯃꯔꯝꯗꯤ ꯑꯜꯂꯥꯍꯒꯤ ꯃꯅꯥꯛꯇ ꯅꯈꯣꯏꯅ ꯅꯣꯛꯅꯔꯤꯕ ꯀꯥꯡꯕꯨ ꯑꯗꯨꯅ ꯅꯈꯣꯏꯗꯒꯤ ꯍꯦꯟꯅ ꯊꯥꯛ ꯋꯥꯡꯂꯝꯕꯁꯨ ꯌꯥꯏ꯫ ꯑꯃꯁꯨꯡ ꯅꯨꯄꯤꯁꯤꯡꯅ ꯅꯨꯄꯤꯁꯤꯡꯕꯨ ꯅꯣꯛꯅꯔꯣꯏꯗꯕꯅꯤ, ꯃꯔꯝꯗꯤ ꯑꯜꯂꯥꯍꯒꯤ ꯃꯅꯥꯛꯇ ꯅꯈꯣꯏꯅ ꯅꯣꯛꯅꯔꯤꯕ ꯅꯨꯄꯤꯁꯤꯡ ꯑꯗꯨꯅ ꯅꯈꯣꯏꯗꯒꯤ ꯍꯦꯟꯅ ꯊꯥꯛ ꯋꯥꯡꯂꯝꯕꯁꯨ ꯌꯥꯏ꯫ ꯑꯗꯨꯒ ꯑꯃꯅ ꯑꯃꯕꯨ ꯆꯩꯕ ꯊꯥꯡꯕ ꯇꯧꯔꯣꯏꯗꯕꯅꯤ, ꯑꯃꯅ ꯑꯃꯗ ꯐꯠꯇꯕ ꯃꯤꯡꯊꯣꯜꯒ ꯂꯣꯏꯅꯅ ꯀꯧꯔꯣꯏꯗꯕꯅꯤ, ꯃꯔꯝꯗꯤ ꯍꯥꯏꯈ꯭ꯔꯤꯕꯁꯤꯡ ꯑꯁꯤ ꯒꯨꯅꯥꯍꯒꯤ ꯊꯕꯛ ꯉꯥꯛꯇꯅꯤ꯫ ꯑꯃꯁꯨꯡ ꯏꯃꯥꯟ ꯄꯨꯔꯛꯂꯕ ꯃꯇꯨꯡꯗ ꯃꯨꯁꯜꯃꯥꯟꯁꯤꯡꯅ ꯒꯨꯅꯥꯍꯒꯤ ꯃꯤꯡ ꯂꯧꯕ ꯑꯁꯤ ꯐꯥꯎꯕ ꯐꯠꯇꯕ ꯊꯕꯛꯅꯤ, ꯑꯃꯁꯨꯡ ꯀꯅꯥꯒꯨꯝꯕꯅ ꯍꯥꯏꯔꯤꯕ ꯊꯕꯛꯁꯤꯡ ꯑꯁꯤ ꯊꯥꯗꯣꯛꯇ꯭ꯔꯕꯗꯤ ꯃꯈꯣꯏ ꯑꯗꯨ ꯂꯝꯍꯦꯟꯕ ꯑꯃꯁꯨꯡ ꯃꯤꯑꯣꯏꯕꯁꯤꯡꯒꯤ ꯍꯛ ꯃꯥꯡꯍꯟꯕ ꯀꯥꯡꯂꯨꯞꯅꯤ꯫ ꯃꯔꯝ ꯑꯁꯤꯅ ꯂꯝꯍꯦꯟꯕꯁꯤꯡꯅ ꯐꯪꯂꯨꯒꯗꯕ ꯗꯟꯗꯤ ꯑꯗꯨꯃꯛ ꯃꯈꯣꯏꯅ ꯐꯪꯂꯨꯒꯅꯤ꯫ ꯍꯣ ꯏꯃꯥꯟ ꯄꯨꯔꯛꯂꯕ ꯃꯤꯑꯣꯏꯁꯤꯡ, ꯅꯈꯣꯏ ꯑꯔꯥꯟꯕ ꯋꯥꯈꯜ ꯈꯟꯕꯗꯒꯤ ꯍꯤꯡꯉꯨ, ꯃꯔꯝꯗꯤ ꯋꯥꯈꯜ ꯈꯔ ꯑꯃꯗꯤ ꯒꯨꯅꯥꯍ ꯑꯣꯏ, ꯑꯗꯨꯒ ꯋꯥꯈꯜ ꯈꯔ ꯑꯃꯅ ꯈꯟꯕ ꯌꯥꯏ꯫ ꯈꯨꯗꯝ ꯑꯣꯏꯅ, ꯑꯜꯂꯥꯍꯒꯤ ꯃꯔꯝꯗ ꯑꯐꯕ ꯋꯥꯈꯜ ꯊꯝꯕ, ꯃꯔꯝ ꯑꯁꯤꯅ ꯃꯐꯝ ꯈꯨꯗꯤꯡꯃꯛꯇ, ꯊꯕꯛ ꯈꯨꯗꯤꯡꯃꯛꯇ ꯀꯔꯤ ꯍꯨꯀꯨꯝ ꯂꯩꯕꯅꯣ ꯍꯥꯏꯕꯁꯤ ꯃꯨꯟꯅ ꯌꯦꯡꯉꯨ, ꯍꯥꯏꯕꯗꯤ ꯀꯔꯝꯕ ꯋꯥꯈꯜꯅ ꯈꯟꯕ ꯌꯥꯏ ꯅꯠꯇ꯭ꯔꯒ ꯌꯥꯗꯦ ꯍꯥꯏꯕꯁꯤ ꯃꯨꯟꯅ ꯊꯤꯌꯨ꯫ ꯀꯅꯥꯒꯨꯝꯕ ꯑꯃꯒꯤ ꯑꯁꯣꯏꯕ ꯊꯤꯒꯅꯨ, ꯑꯃꯅ ꯑꯃꯒꯤ ꯒꯤꯕꯠ ꯇꯧꯒꯅꯨ, ꯃꯤ ꯑꯗꯨꯅ ꯇꯥꯕꯗ ꯅꯨꯡꯉꯥꯏꯔꯣꯏꯗꯕ ꯋꯥ ꯍꯥꯏꯒꯅꯨ꯫ ꯅꯈꯣꯏꯒꯤ ꯃꯅꯨꯡꯗꯒꯤ ꯀꯅꯥꯒꯨꯝꯕ ꯑꯃꯅ ꯃꯁꯥꯒꯤ ꯃꯆꯤꯟ ꯃꯅꯥꯎꯒꯤ ꯑꯁꯤꯕ ꯍꯛꯆꯥꯡꯒꯤ ꯁꯥ ꯆꯥꯕ ꯄꯥꯝꯒꯗ꯭ꯔꯥ? ꯃꯁꯤꯗꯤ ꯅꯈꯣꯏ ꯄꯥꯝꯗꯦ꯫ ꯑꯃꯁꯨꯡ ꯅꯈꯣꯏ ꯑꯜꯂꯥꯍꯕꯨ ꯀꯤꯌꯨ ꯑꯃꯁꯨꯡ ꯇꯧꯕꯥꯍ ꯇꯧ꯫ ꯇꯁꯦꯡꯅꯃꯛ ꯑꯜꯂꯥꯍꯗꯤ ꯀꯣꯛꯄꯤꯕ ꯉꯝꯕ ꯑꯃꯁꯨꯡ ꯌꯥꯝꯅ ꯆꯥꯟꯕꯤꯕ ꯉꯝꯕ ꯃꯄꯨꯅꯤ꯫ ꯍꯣ ꯃꯤꯑꯣꯏꯕ ꯁꯥ, ꯑꯩꯅ ꯅꯈꯣꯏ ꯄꯨꯝꯅꯃꯛꯄꯨ ꯅꯨꯄꯥ ꯑꯃ ꯑꯃꯁꯨꯡ ꯅꯨꯄꯤ ꯑꯃꯈꯛꯇꯗꯒꯤ, ꯍꯥꯏꯕꯗꯤ ꯑꯥꯗꯝ ꯑꯃꯁꯨꯡ ꯍꯋꯥꯗꯒꯤ ꯁꯦꯝꯈꯤꯕꯅꯤ꯫ ꯃꯁꯤꯗꯗꯤ ꯅꯈꯣꯏ ꯃꯁꯦꯜ ꯆꯞ ꯃꯥꯟꯅꯩ, ꯑꯗꯨꯒ ꯈꯦꯠꯅꯔꯤꯕꯗꯤ ꯅꯈꯣꯏꯕꯨ ꯖꯥꯇꯤ ꯑꯃꯁꯨꯡ ꯁꯥꯒꯩ ꯀꯌꯥꯗ ꯁꯦꯝꯕꯤꯔꯛꯄ ꯑꯁꯤꯗꯅꯤ꯫ ꯃꯁꯤꯁꯨ ꯅꯈꯣꯏ ꯃꯁꯦꯜ ꯑꯃꯒ ꯑꯃꯒ ꯃꯁꯛ ꯈꯪꯅꯅꯕꯒꯤꯗꯃꯛꯇꯅꯤ꯫ ꯃꯁꯤꯗ ꯅꯨꯡꯒꯤ ꯑꯣꯏꯕ ꯀꯥꯟꯅꯕ ꯀꯌꯥ ꯑꯃꯁꯨ ꯂꯩ꯫ ꯇꯣꯉꯥꯟ ꯇꯣꯉꯥꯟꯕ ꯁꯥꯒꯩ ꯖꯥꯠ ꯀꯌꯥꯗ ꯁꯦꯝꯂꯤꯕ ꯑꯁꯤ ꯅꯈꯣꯏ ꯃꯁꯦꯜ ꯑꯃꯅ ꯑꯃꯒꯤ ꯃꯊꯛꯇ ꯄꯣꯡꯊꯣꯛ ꯆꯥꯎꯊꯣꯛꯅꯕꯒꯤꯗꯃꯛꯇ ꯅꯠꯇꯦ꯫ ꯅꯈꯣꯏꯒꯤ ꯃꯅꯨꯡꯗꯒꯤ ꯑꯜꯂꯥꯍꯒꯤ ꯃꯅꯥꯛꯇ ꯈ꯭ꯋꯥꯏꯗꯒꯤ ꯍꯦꯟꯅ ꯏꯖꯠ ꯂꯩꯒꯗꯕ ꯃꯤꯗꯤ ꯑꯜꯂꯥꯍꯕꯨ ꯈ꯭ꯋꯥꯏꯗꯒꯤ ꯍꯦꯟꯅ ꯀꯤꯔꯤꯕ ꯃꯤ ꯑꯗꯨꯅꯤ꯫ ꯑꯜꯂꯥꯍꯗꯤ ꯌꯥꯝꯅ ꯈꯪꯕ ꯑꯃꯁꯨꯡ ꯄꯨꯝꯅꯃꯛꯀꯤ ꯃꯑꯣꯡ ꯃꯇꯧꯁꯨ ꯐꯖꯅ ꯈꯪꯕ ꯃꯄꯨꯅꯤ꯫ ꯅꯨꯡꯁꯤꯖꯔꯕ ꯏꯆꯤꯜ ꯏꯅꯥꯎꯁꯤꯡ, ꯒꯤꯕꯠ ꯇꯧꯕ ꯑꯁꯤ ꯑꯁꯤꯕ ꯃꯆꯤꯟ ꯃꯅꯥꯎꯒꯤ ꯁꯥ ꯆꯥꯕꯒ ꯄꯥꯡꯈꯛꯅꯤ꯫ ꯃꯁꯤꯒꯤ ꯑꯥꯔꯊꯗꯤ ꯃꯤꯑꯣꯏꯕꯒꯤ ꯍꯛꯆꯥꯡꯒꯤ ꯁꯥ ꯁꯦꯠꯂꯒ ꯁꯦꯠꯂꯒ ꯆꯥꯕꯗ ꯃꯍꯥꯛꯉꯣꯟꯗ ꯃꯗꯨꯒꯤ ꯆꯩꯅꯥꯈꯣꯜ ꯐꯥꯎꯏ꯫ ꯁꯨꯞꯅꯒꯤ ꯑꯁꯤꯕ ꯃꯤꯅ ꯆꯩꯅꯥꯈꯣꯜ ꯈꯪꯗꯕꯒꯨꯝ, ꯒꯤꯕꯠ ꯇꯧꯔꯤꯕ ꯃꯤ ꯑꯗꯨꯅꯁꯨ ꯃꯍꯥꯛ ꯃꯁꯥꯅ ꯈꯪꯗ꯭ꯔꯤꯕ ꯐꯥꯎꯕꯗꯤ ꯃꯍꯥꯛꯉꯣꯟꯗ ꯃꯗꯨꯒꯤ ꯆꯩꯅꯥꯈꯣꯜ ꯐꯥꯎꯗꯦ ꯍꯥꯏꯕ ꯈꯛꯇꯅꯤ꯫